ꯑꯅꯧꯕ ꯚꯤꯗꯤꯑꯣ ꯑꯃꯗ ꯑꯃꯨꯛꯀ ꯍꯟꯅ ꯇꯔꯥꯝꯅ ꯑꯣꯛꯆꯔꯤ꯫ ꯉꯁꯤꯗꯤ ꯑꯩꯈꯣꯏꯒꯤ ꯃꯥꯂꯦꯝ ꯑꯁꯤꯗ ꯂꯩꯔꯤꯕ ꯀꯟꯇ꯭ꯔꯤꯁꯤꯡ ꯑꯁꯤꯒꯤ ꯑꯦꯂꯥꯏꯟꯁ ꯐꯣꯝ ꯇꯧꯅꯔꯤꯕ ꯃꯤꯂꯤꯇꯔꯤ ꯑꯦꯂꯥꯏꯟꯁꯁꯤꯡ ꯑꯁꯤꯒꯤ ꯔꯣꯜ ꯑꯁꯤ ꯈꯔꯗꯪ ꯌꯦꯡꯃꯤꯟꯅꯁꯤ꯫ ꯇꯁꯦꯡꯅꯗꯤ ꯑꯁꯨꯝꯅ ꯀꯟꯇ꯭ꯔꯤ ꯀꯌꯥ ꯑꯃꯅ ꯃꯥꯒꯤ ꯄꯣꯂꯤꯇꯤꯀꯦꯜ ꯅꯠꯇ꯭ꯔꯒꯅ ꯃꯤꯂꯤꯇꯔꯤꯒꯤ ꯑꯣꯏꯕ ꯃꯈꯜ ꯃꯈꯥ ꯀꯌꯥꯒꯤ ꯑꯦꯂꯥꯏꯟꯁ ꯐꯣꯝ ꯇꯧꯅꯗꯨꯅ ꯃꯤꯆꯪ ꯈꯣꯝꯖꯤꯟꯅꯔꯤꯕ ꯑꯁꯤꯅ ꯂꯩꯔꯤꯕ ꯀꯟꯇ꯭ꯔꯤꯁꯤꯡ ꯑꯁꯤꯒꯤ ꯃꯅꯨꯡꯗ ꯅꯨꯡꯁꯤꯅꯔꯛꯇꯅꯕꯒꯤ ꯌꯥꯝꯅ ꯆꯥꯎꯕ ꯃꯔꯝ ꯑꯃ ꯑꯣꯏꯔꯤꯕꯅꯤ꯫ ꯑꯗꯨꯒ ꯑꯩꯈꯣꯏꯒꯤ ꯃꯥꯂꯦꯝ ꯑꯁꯤꯗ ꯊꯣꯛꯈꯤꯕ ꯏꯍꯥꯟ ꯍꯥꯟꯕ ꯂꯥꯟꯖꯥꯎ ꯋꯥꯔꯜ ꯋꯥꯔ I ꯑꯁꯤꯁꯨ ꯑꯣꯏꯔꯛꯄꯒꯤ ꯃꯔꯝ ꯑꯁꯤ ꯑꯁꯨꯝꯅ ꯀꯟꯇ꯭ꯔꯤꯁꯤꯡ ꯑꯁꯤꯒꯤ ꯃꯔꯛꯇ ꯑꯦꯂꯥꯏꯟꯁ ꯐꯣꯝ ꯇꯧꯅꯕ ꯑꯁꯤꯅꯁꯨ ꯌꯥꯝꯅ ꯆꯥꯎꯕ ꯃꯔꯝ ꯑꯃ ꯑꯣꯏꯔꯤꯕꯅꯤ꯫ 1882ꯗ ꯖꯔꯃꯅꯤ, ꯑꯣꯁꯇ꯭ꯔꯣ ꯍꯪꯒꯦꯔꯤꯌꯥꯟ ꯑꯦꯝꯄꯥꯌꯔ ꯑꯃꯁꯨꯡ ꯏꯇꯂꯤ ꯃꯈꯣꯏ ꯑꯍꯨꯝꯒꯤ ꯃꯔꯛꯇ ꯇ꯭ꯔꯤꯄꯜ ꯑꯦꯂꯥꯏꯟꯁ ꯑꯃ ꯐꯣꯝ ꯇꯧꯈꯤ꯫ ꯃꯁꯤꯒꯤ ꯃꯇꯨꯡ ꯏꯟꯅ ꯍꯥꯏꯔꯤꯕ ꯀꯟꯇ꯭ꯔꯤ ꯑꯍꯨꯝ ꯑꯁꯤꯗ ꯀꯔꯤꯒꯨꯝꯕ ꯑꯇꯣꯞꯄ ꯒ꯭ꯔꯦꯠ ꯄꯋꯥꯔ ꯑꯃꯅ ꯑꯦꯇꯦꯛ ꯇꯧꯔꯛꯄ ꯅꯠꯇ꯭ꯔꯒꯅ ꯀꯔꯤꯒꯨꯝꯕ ꯑꯇꯣꯞꯄ ꯒ꯭ꯔꯦꯠ ꯄꯋꯥꯔ ꯑꯃꯒ ꯀꯟꯇ꯭ꯔꯤ ꯑꯍꯨꯝ ꯑꯁꯤꯒꯤ ꯃꯅꯨꯡꯗꯒꯤ ꯑꯃꯒ ꯂꯥꯟ ꯁꯣꯛꯅꯕ ꯃꯇꯝꯗ ꯄꯨꯟꯅ ꯁꯧꯒꯠꯄꯤꯅꯕ ꯍꯥꯏꯕꯁꯤꯅꯤ꯫ ꯑꯇꯣꯞꯄ ꯑꯃꯗꯅ 1907ꯗ ꯇ꯭ꯔꯤꯄꯜ ꯑꯦꯟꯇꯦꯟꯇꯦ ꯍꯥꯏꯕ ꯕ꯭ꯔꯤꯇꯦꯟ, ꯐ꯭ꯔꯥꯟꯁ ꯑꯃꯁꯨꯡ ꯔꯁꯤꯌꯥꯒꯤ ꯑꯣꯏꯕ ꯑꯦꯂꯥꯏꯟꯁ ꯑꯃꯁꯨ ꯐꯣꯝ ꯇꯧꯏ꯫ ꯍꯥꯏꯔꯤꯕ ꯑꯦꯂꯥꯏꯟꯁ ꯑꯅꯤ ꯑꯁꯤꯅ ꯋꯥꯔꯜ ꯋꯥꯔ I ꯊꯣꯛꯅꯕꯒꯤꯗꯃꯛꯇ ꯑꯗꯨꯛꯀꯤ ꯃꯇꯤꯛ ꯆꯥꯎꯕ ꯃꯔꯝ ꯑꯃ ꯑꯣꯏꯈꯤ꯫ ꯍꯧꯖꯤꯛ ꯍꯧꯖꯤꯛꯁꯨ ꯑꯩꯈꯣꯏꯒꯤ ꯃꯥꯂꯦꯝ ꯑꯁꯤꯗ ꯂꯩꯔꯤꯕ ꯀꯟꯇ꯭ꯔꯤ 194-95 ꯑꯁꯤꯗ ꯑꯗꯨꯛꯀꯤ ꯃꯇꯤꯛ ꯌꯥꯝꯈ꯭ꯔꯕ ꯑꯦꯂꯥꯏꯟꯁ ꯀꯌꯥ ꯑꯃ ꯃꯁꯤꯡ ꯊꯤꯉꯝꯗꯅ ꯂꯩꯔꯤ꯫ ꯃꯔꯨꯑꯣꯏꯕꯗ ꯀꯣꯜ ꯋꯥꯔꯒꯤ ꯃꯇꯝꯗꯒꯤ ꯍꯧꯔꯛꯈꯤꯕ ꯌꯨꯑꯦꯁꯅ ꯂꯤꯗ ꯇꯧꯕ ꯅꯣꯔꯊ ꯑꯦꯠꯂꯥꯟꯇꯤꯛ ꯇ꯭ꯔꯤꯇꯤ ꯑꯣꯔꯒꯅꯥꯏꯖꯦꯁꯟ (ꯅꯦꯇꯣ). ꯃꯁꯤꯒꯤ ꯃꯔꯝꯗꯒꯤꯗꯤ ꯍꯧꯖꯤꯛ ꯌꯨꯀ꯭ꯔꯦꯟꯒꯤ ꯂꯩꯔꯤꯕ ꯀ꯭ꯔꯥꯏꯁꯤꯁ ꯑꯁꯤ ꯇꯁꯦꯡꯅ ꯍꯧꯖꯤꯛ ꯂꯩꯔꯤꯕ ꯏꯁꯨ ꯑꯁꯤꯗ ꯔꯁꯤꯌꯥꯒꯤꯁꯨ ꯑꯆꯨꯝꯕ ꯑꯗꯨꯃꯛ ꯂꯩ꯫ ꯑꯗꯣꯝꯅ ꯃꯦꯞꯇ ꯎꯕꯤꯔꯤꯕ ꯑꯁꯤꯗ ꯌꯥꯝ ꯍꯦꯟꯅ ꯗꯥꯔꯛ ꯕ꯭ꯂꯨ ꯀꯂꯔ ꯑꯣꯏꯔꯤꯕ ꯀꯟꯇ꯭ꯔꯤꯁꯤꯡ ꯑꯁꯤꯅꯤ ꯏꯍꯥꯟ ꯍꯥꯟꯅ ꯅꯦꯇꯣ ꯐꯣꯝ ꯇꯧꯕ ꯃꯇꯝꯗ ꯌꯥꯎꯈꯤꯕ ꯀꯟꯇ꯭ꯔꯤꯁꯤꯡ꯫ ꯀꯣꯟꯅ ꯌꯥꯎꯔꯛꯄ ꯀꯟꯇ꯭ꯔꯤꯁꯤꯡꯅꯤ ꯃꯆꯨ ꯑꯁꯤ ꯑꯗꯨꯃꯛ ꯂꯥꯏꯠ ꯑꯣꯏꯈꯠꯂꯛꯂꯤꯕ ꯑꯁꯤ ꯌꯦꯡꯉꯨ ꯍꯧꯖꯤꯛ ꯐꯥꯎꯕꯗ ꯀꯌꯥꯃꯨꯛ ꯌꯥꯝꯕ ꯑꯅꯧꯕ ꯃꯦꯝꯕꯔꯁꯤꯡ ꯌꯥꯎꯈ꯭ꯔꯕꯒꯦ꯫ ꯃꯦꯟꯂꯤ ꯔꯁꯤꯌꯥꯕꯨ ꯀꯥꯎꯟꯇꯔ ꯇꯧꯅꯕꯒꯤꯗꯃꯛꯇ ꯌꯨꯑꯦꯁꯅ ꯂꯤꯗ ꯇꯧꯗꯨꯅ ꯂꯩꯔꯤꯕ ꯑꯦꯂꯥꯏꯟꯁ ꯑꯁꯤ ꯃꯃꯥꯡꯗꯁꯨ ꯃꯈꯥ ꯇꯥꯅ ꯁꯟꯗꯣꯔꯛꯂꯔꯣꯏ ꯍꯥꯏꯕ ꯋꯥꯐꯝꯁꯤꯡ ꯐꯣꯡꯗꯣꯛꯈ꯭ꯔꯕ ꯃꯇꯨꯡꯗ ꯍꯧꯖꯤꯛꯁꯨ ꯂꯦꯞꯄ ꯂꯩꯇꯅ ꯁꯟꯗꯣꯔꯛꯄ ꯑꯗꯨꯒ ꯃꯇꯝ ꯑꯃꯗ USSRꯒꯤ ꯁꯔꯨꯛ ꯑꯃ ꯑꯣꯏꯔꯤꯕ ꯀꯟꯇ꯭ꯔꯤꯁꯤꯡ ꯑꯁꯤ ꯇꯞꯅ ꯇꯞꯅ ꯂꯧꯁꯤꯜꯂꯛꯄꯗꯒꯤ ꯑꯗꯨꯒ ꯍꯧꯖꯤꯛ ꯑꯁꯤꯅ ꯍꯥꯟꯅꯒꯤ USSRꯒꯤ ꯁꯔꯨꯛ ꯑꯃꯁꯨ ꯑꯣꯏꯔꯝꯕ ꯑꯗꯨꯒ ꯔꯁꯤꯌꯥꯒꯤ ꯕꯣꯔꯗꯔ ꯑꯣꯏꯔꯤꯕ ꯌꯨꯀ꯭ꯔꯦꯟ ꯍꯥꯏꯔꯤꯕ ꯀꯟꯇ꯭ꯔꯤ ꯑꯁꯤꯁꯨ ꯍꯥꯏꯔꯤꯕ ꯑꯦꯂꯥꯏꯟꯁ ꯑꯁꯤꯗ ꯌꯥꯎꯅꯕꯒꯤ ꯋꯥꯐꯝ ꯑꯗꯨꯅꯤ꯫ ꯃꯇꯝ ꯑꯃꯗ ꯔꯁꯤꯌꯥ ꯑꯃꯁꯨꯡ ꯌꯨꯀ꯭ꯔꯦꯟ ꯑꯁꯤ USSRꯒꯤ ꯁꯔꯨꯛ ꯑꯃ ꯑꯣꯏꯅ ꯂꯩꯔꯝꯕꯅꯤ ꯑꯗꯨꯒ ꯍꯧꯖꯤꯛ ꯑꯁꯤꯅ ꯔꯁꯤꯌꯥ ꯀꯥꯎꯟꯇꯔ ꯇꯧꯅꯕꯒꯤꯗꯃꯛꯇ ꯂꯩꯔꯤꯕ ꯑꯦꯂꯥꯏꯟꯁ ꯀꯔꯤꯒꯨꯝꯕ ꯑꯦꯂꯥꯏꯟꯁ ꯑꯁꯤ ꯌꯥꯎꯔꯤꯕ ꯃꯦꯝꯕꯔ ꯑꯃꯍꯦꯛꯇꯗ ꯑꯦꯇꯦꯛ ꯇꯧꯕ ꯃꯇꯝꯗ ꯄꯨꯂꯞ ꯍꯧꯅꯗꯨꯅ ꯄꯨꯟꯁꯤꯟꯗꯨꯅ ꯑꯃꯒ ꯑꯃꯒ ꯃꯇꯦꯡ ꯄꯥꯡꯅꯕ ꯍꯥꯏꯕ ꯋꯥꯐꯝꯁꯤꯡ ꯑꯁꯤ ꯂꯩꯔꯤꯕ ꯑꯣꯔꯒꯅꯥꯏꯖꯦꯁꯟ ꯑꯁꯤꯗ ꯌꯨꯝꯊꯪꯅꯔꯤꯕ ꯌꯨꯀ꯭ꯔꯦꯟ ꯑꯁꯤ ꯌꯥꯎꯁꯤꯟꯈꯤꯕ ꯍꯥꯏꯕꯁꯤ ꯃꯍꯥꯛꯄꯨ ꯀꯥꯎꯟꯇꯔ ꯇꯧꯅꯕ ꯂꯩꯔꯤꯕ ꯌꯦꯛꯅꯕ ꯑꯗꯨ ꯌꯨꯝꯊꯪꯅꯔꯛꯄꯒ ꯆꯞ ꯃꯥꯟꯅꯩ꯫ ꯃꯁꯤꯅ ꯃꯔꯝ ꯑꯣꯏꯗꯨꯅ ꯔꯁꯤꯌꯥ ꯑꯃꯁꯨꯡ ꯆꯥꯏꯅꯥꯒꯤ ꯃꯔꯤ ꯑꯁꯤꯁꯨ ꯅꯛꯁꯤꯟꯅꯔꯛꯂꯤꯕ ꯑꯁꯤꯅꯤ ꯑꯗꯨꯒ ꯇꯥꯏꯋꯥꯟꯒꯤ ꯏꯁꯨ ꯑꯁꯤꯗꯁꯨ ꯔꯁꯤꯌꯥꯅ ꯌꯥꯝꯅ ꯊꯋꯥꯏ ꯌꯥꯎꯅ ꯍꯧꯖꯤꯛ ꯁꯄꯣꯔꯠ ꯇꯧꯔꯛꯂꯤꯕ ꯑꯁꯤꯅꯤ꯫ ꯑꯗꯨꯒ ꯃꯊꯪꯗꯅ US, ꯑꯁꯇ꯭ꯔꯦꯂꯤꯌꯥ, ꯏꯟꯗꯤꯌꯥ ꯑꯃꯁꯨꯡ ꯖꯄꯥꯟꯒꯤ ꯑꯦꯂꯥꯏꯟꯁ ꯀ꯭ꯋꯥꯗ ꯑꯁꯤ ꯑꯇꯣꯞꯄ ꯀꯟꯇ꯭ꯔꯤꯁꯤꯡꯅ ꯍꯥꯏꯖꯕ ꯇꯥꯔꯒꯁꯨ ꯖꯄꯥꯟ ꯑꯃꯁꯨꯡ ꯏꯟꯗꯤꯌꯥꯅ ꯍꯥꯏꯔꯤꯕ ꯑꯁꯤ ꯃꯤꯂꯤꯇꯔꯤ ꯑꯦꯂꯥꯏꯟꯁ ꯑꯃ ꯅꯠꯇꯦ ꯍꯥꯏꯗꯨꯅ ꯑꯗꯨꯃꯛ ꯗꯤꯅꯥꯏ ꯇꯧꯔꯤꯕ ꯑꯁꯤꯒꯤ ꯃꯔꯝ ꯑꯁꯤ ꯏꯟꯗꯤꯌꯥ ꯑꯃꯁꯨꯡ ꯖꯄꯥꯟ ꯍꯥꯏꯔꯤꯕ ꯀꯟꯇ꯭ꯔꯤ ꯑꯁꯤ ꯆꯥꯏꯅꯥꯒ ꯌꯨꯝꯊꯪꯅꯗꯨꯅ ꯂꯩꯕ ꯀꯟꯇ꯭ꯔꯤꯅꯤ꯫ ꯀꯔꯤꯒꯨꯝꯕ ꯍꯌꯦꯡ ꯋꯥꯔꯅꯆꯤꯡꯕ ꯊꯣꯔꯛꯄ ꯇꯥꯔꯒꯗꯤ ꯏꯟꯗꯤꯌꯥ ꯅꯠꯇ꯭ꯔꯒ ꯖꯄꯥꯟꯒꯤ ꯑꯦꯔꯤꯌꯥ ꯑꯅꯤꯁꯤꯗꯗꯤ ꯁꯨꯡꯁꯣꯏ ꯁꯣꯏꯗꯅ ꯂꯥꯟ ꯁꯣꯛꯅꯒꯗꯧꯔꯤꯕ ꯑꯁꯤ US ꯅꯠꯇ꯭ꯔꯒ ꯑꯁꯇ꯭ꯔꯦꯂꯤꯌꯥꯒꯤ ꯃꯈꯣꯏꯒꯤ ꯂꯩꯔꯤꯕ ꯑꯦꯔꯤꯌꯥꯁꯤꯡꯗꯗꯤ ꯀꯩꯗꯧꯅꯨꯡꯗ ꯁꯣꯛꯅꯔꯣꯏ꯫ ꯃꯔꯝ ꯑꯁꯤꯅꯁꯨꯅꯤ ꯏꯟꯗꯤꯌꯥ ꯑꯃꯁꯨꯡ ꯖꯄꯥꯟꯅ ꯍꯥꯏꯔꯤꯕ ꯑꯦꯂꯥꯏꯟꯁ ꯑꯁꯤ ꯃꯤꯂꯤꯇꯔꯤ ꯑꯦꯂꯥꯏꯟꯁ ꯑꯃ ꯑꯣꯏꯍꯟꯕ ꯁꯨꯛꯄꯥꯝ ꯄꯥꯝꯗ꯭ꯔꯤꯕ ꯑꯁꯤ꯫